Hello guys. ꯑꯩ ꯅꯨꯡꯗꯥꯡꯒꯤ ꯄꯨꯡ 10ꯒ ꯃꯤꯅꯤꯠ 15 20ꯃꯨꯛ ꯆꯠꯁꯜꯂꯦ꯫ ꯌꯥꯝ ꯊꯦꯡꯉꯦ꯫ ꯑꯩꯈꯣꯏ ꯍꯧꯖꯤꯛ ꯑꯣꯐꯤꯁꯇꯒꯤ ꯍꯜꯂꯛꯏꯃꯤ꯫ ꯌꯦꯡꯉꯣ, ꯃꯥꯅ ꯇꯧꯔꯤꯁꯦ ꯌꯦꯡꯉꯣ꯫ ꯀꯩꯅꯣ ꯃꯥ ꯍꯥꯏꯁꯤꯒ ꯀꯩꯅꯣ ꯊꯣꯡꯕꯅꯦ, ꯑꯗꯨ ꯑꯩ ꯀꯥꯎꯕ ꯊꯣꯛꯈ꯭ꯔꯦ꯫ ꯉꯥꯄ꯭ꯔꯨꯝ ꯊꯣꯡꯒꯅꯤ ꯑꯩ ꯈꯪꯉꯕ꯫ ꯑꯩꯗꯤ ꯆꯥꯗꯦ꯫ ꯃꯄꯥꯟꯗ ꯂꯩꯕ ꯍꯥꯏꯁꯦ ꯃꯥꯒ ꯄꯨꯡꯇꯧ ꯇꯧꯅ ꯄꯨꯡꯆꯥ ꯆꯥꯕ꯫ ꯑꯩꯗꯤ ꯍꯪꯒꯣꯏꯗ꯭ꯔꯦ꯫ ꯃꯥ ꯄꯨꯡꯆꯥ ꯆꯥꯔꯦ, ꯃꯄꯥꯟ ꯇꯧꯔ ꯃꯥ ꯁꯥꯎꯔꯕꯁꯨ ꯌꯥꯗꯦꯕ꯫ ꯀꯩꯅꯣ ꯅꯞꯄꯤꯁꯦ꯫ ꯁꯥꯎꯔꯕꯁꯨ ꯌꯥꯗꯦ꯫ ꯑꯗꯨꯅ ꯁꯤꯅꯤ ꯃꯤꯒ ꯂꯩꯃꯤꯟꯅꯕ, ꯄꯨꯟꯅ ꯂꯩꯃꯤꯟꯅꯕ ꯍꯥꯏꯁꯦ ꯂꯨꯏ ꯍꯥꯏꯁꯦ꯫ ꯏꯁꯥꯒꯤ ꯇꯣꯉꯥꯟꯅ ꯁꯦꯄꯔꯦꯠ ꯑꯣꯏꯕ ꯔꯨꯝ ꯅꯠꯇꯕꯅꯤꯅ꯫ ꯃꯥꯗꯤ ꯀꯟꯅ ꯁꯦꯝ ꯁꯥꯅ ꯇꯧꯔꯤ꯫ ꯑꯩ ꯃꯥꯅ ꯇꯧꯔꯤꯁꯦ ꯑꯩ ꯎꯠꯂꯛꯀꯦ ꯌꯦꯡꯉꯨꯀꯣ ꯃꯌꯥꯝ꯫ ꯑꯩꯒꯤꯅꯤ꯫ ꯀꯩꯅꯣ ꯖꯤꯅꯝꯒ ꯍꯥꯞꯊꯔꯒ, ꯖꯤꯅꯝꯁꯦ ꯅꯍꯥꯟ ꯑꯩꯅ ꯐꯦꯟꯁꯤ ꯕꯖꯥꯔ ꯆꯠꯄꯗꯣ, ꯑꯗꯨꯒ ꯂꯩꯔꯛꯏꯃꯤ ꯃꯌꯥꯝ ꯌꯦꯡꯉꯣ꯫ ꯃꯌꯥꯝꯁꯦ ꯀꯥꯝꯈꯠꯍꯟꯗꯣꯔꯤꯃꯤ ꯕꯛ ꯕꯛ ꯂꯥꯎꯅ꯫ ꯃꯌꯥꯝ ꯌꯦꯡꯉꯣ꯫ ꯃꯥꯅ ꯁꯦꯝꯃꯤꯁꯦ ꯈꯥꯃꯦꯟꯒ ꯊꯣꯡꯅꯦ꯫ ꯁꯤꯅ ꯃꯥꯒꯤ ꯃꯔꯣꯏ ꯃꯄꯥꯡ ꯈꯔ ꯁꯦꯝꯖꯔꯦ꯫ ꯑꯗꯨꯒ ꯏꯁ, ꯇꯨꯀꯠꯆꯩꯌꯦ꯫ ꯏꯁ, ꯃꯥꯅ ꯇꯧꯔꯤ ꯂꯤꯂꯥꯁꯦ ꯌꯦꯡꯉꯣ꯫ ꯑꯣ ꯃꯥ, ꯂꯤꯟ, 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 ꯍꯥꯞ, ꯍꯥꯞ, ꯍꯥꯞ꯫ ꯃꯣꯏ ꯃꯔꯣꯟꯗꯗꯤ ꯍꯥꯞ ꯍꯥꯏ ꯏꯁꯩꯁꯦ꯫ ꯏꯁ, ꯇꯧꯏ ꯌꯦꯡꯉꯨ ꯂꯤꯂꯥꯁꯦ꯫ ꯏꯁ, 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 ꯏꯁ꯫ ꯏꯁ, ꯏꯁ, ꯇꯣꯜ ꯕꯨꯔꯨ ꯗꯥꯂꯣ꯫ ꯍꯦꯠ! ꯍꯥꯞ! ꯏꯁ, ꯃꯥꯅ ꯇꯧꯔꯤꯁꯦ꯫ কি কৰিব? সব বস্তু ধৰিব নালাগে যে। ইচ, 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 ইচ। ꯑꯣ, ꯇꯧ ꯌꯦꯡꯉꯨꯅꯦ, ꯇꯧ ꯌꯦꯡꯉꯨꯅꯦ꯫ ꯏꯁ, ꯏꯁ, ꯏꯁ꯫ অ' মা, ৰক্ত, ৰক্তটো, এই, এই, বহুত ৰক্ত আহিছে এইটো। খাবি নেকি ৰক্ত? হা, খাব পাৰে? আগৰ। মানুহ খায়। সেইটো, মই নাখায়, এইবিলাক নাখায় মই। মানুহ খায়, আমাৰ মণিপুৰী মানুহ বহুত আছে। এইটো খালে একদম তাকাত হয় বোলে। ꯑꯩ ꯇꯧꯔꯤꯁꯦ ꯌꯦꯡꯉꯨ, ꯃꯥ ꯇꯧꯔꯤꯁꯦ ꯌꯦꯡꯉꯨꯅꯦ꯫ ꯑꯁ, ꯑꯩ ꯇꯜꯂꯤꯗ, ꯎꯕꯒ ꯇꯜꯂꯦ, ꯀꯤꯕꯨ ꯀꯤꯁꯜꯂꯦꯗ꯫ ꯃꯌꯥꯝꯗ ꯎꯠꯂꯛꯄꯕꯨ ꯑꯩꯕꯨ ꯃꯌꯥꯝ ꯃꯇꯥꯡꯁꯤꯗ ꯂꯣꯏꯁꯤꯜꯂꯒꯦ꯫ ꯕꯥꯏ ꯕꯥꯏ, ꯇꯥꯇꯥ꯫ ꯀꯩꯅꯣꯝ ꯇꯧꯔꯦ ꯍꯛꯆꯥꯡꯁꯦ꯫ ꯁꯨꯝꯕ ꯎ ꯌꯥꯗꯦꯕ ꯑꯩꯗꯤ꯫ ꯃꯌꯥꯝ, ꯌꯦꯡꯉꯨ꯫ ꯃꯌꯥꯝ ꯉꯁꯥꯏꯒꯤ ꯈꯦꯆꯤꯗꯨꯒꯅꯤ, ꯑꯗꯨꯒ ꯈꯦꯆꯤꯒꯗꯤ ꯑꯩ ꯎꯠꯆꯔꯔꯣꯏꯒꯦꯕ꯫ ꯁꯤ ꯑꯣꯝꯂꯦꯠꯁꯤꯒ ꯑꯩ ꯁꯨꯝ ꯇꯧꯔꯅꯤ꯫